ꯃꯣꯏ ꯌꯨꯝ ꯁꯥꯒꯠꯂꯤꯕ꯫ ꯑꯌꯨꯛꯁꯨ ꯂꯥꯛꯑꯝꯃꯤ ꯉꯔꯥꯡꯗꯨꯅꯦ꯫ ꯍꯦꯜꯂꯣ ꯃꯌꯥꯝ, ꯃꯌꯥꯝ ꯑꯩꯒꯤ ꯅ꯭ꯌꯨ ꯕ꯭ꯂꯣꯛꯇ ꯑꯃꯨꯛꯀ ꯍꯟꯅ ꯇꯔꯥꯝꯅ ꯑꯣꯛꯆꯔꯤ꯫ ꯑꯗꯣ ꯃꯌꯥꯝ, ꯉꯁꯤꯒꯤ ꯚꯤꯗꯤꯑꯣꯁꯤꯗꯤ ꯑꯩꯒꯤ ꯑꯍꯥꯟꯕ ꯊꯕꯛꯀꯤ ꯌꯨꯅꯤꯐꯣꯔꯝ ꯁꯦꯠꯄꯅꯦꯕꯀꯣ, ꯐꯨꯜ ꯁꯥꯔꯤ ꯑꯣꯏꯅ꯫ ꯁꯤꯁꯦ ꯂꯣꯏꯅ ꯁꯦꯠ ꯑꯣꯏꯅ ꯄꯤ꯫ ꯑꯗꯣ ꯑꯩꯁꯦ ꯍꯩꯕꯣꯏ ꯍꯩꯇꯕꯣꯏ ꯄꯞ ꯄꯞ ꯇꯧꯅ ꯁꯦꯠꯂꯤꯅꯦ꯫ ꯃꯇꯝ ꯃꯈꯥ ꯌꯥꯝ ꯆꯪꯉꯦ, ꯄꯨꯡ 9:30 ꯇꯥꯔꯦꯕꯀꯣ꯫ ꯕꯦꯛꯒ꯭ꯔꯥꯎꯟꯁꯦ ꯈꯔ ꯏꯒꯅꯣꯔ ꯇꯧꯕꯤꯔꯣ꯫ ꯑꯗꯣ ꯑꯩ ꯍꯧꯖꯤꯛ ꯂꯣꯏꯁꯤꯟꯅ ꯂꯣꯏꯔꯦ, ꯑꯗꯣ ꯆꯠꯅꯕ ꯊꯣꯛꯑꯒꯦ꯫ ꯄꯨꯡ 9:30 ꯇꯥꯔꯦ, ꯊꯦꯡꯕꯅ ꯂꯣꯏꯔꯦꯕ꯫ ꯑꯗꯣ ꯌꯦꯡꯃꯤꯟꯅꯁꯤ ꯑꯗꯨꯝ꯫ ꯑꯩꯅ ꯁꯤꯁꯦ ꯑꯍꯥꯟꯕ ꯌꯨꯅꯤꯐꯣꯔꯝ ꯁꯦꯠꯄꯁꯦ ꯁꯥꯔꯤꯒꯤ, ꯑꯁꯤꯁꯦ ꯑꯗꯨꯝ ꯃꯦꯃꯣꯔꯤ ꯑꯣꯏꯅ ꯂꯩꯍꯧꯅꯕꯒꯤ ꯑꯩꯅ ꯚꯤꯗꯤꯑꯣꯁꯦ ꯁꯦꯝꯖꯕꯅꯤ꯫ ꯑꯗꯣ ꯅꯣꯡꯁꯤꯁꯨ ꯃꯪꯂꯤ ꯃꯪꯂꯤ ꯇꯧꯔꯤ꯫ ꯑꯩ ꯍꯧꯖꯤꯛ ꯌꯨꯝꯗꯒꯤ ꯀꯥꯔꯤꯑꯕꯀꯣ ꯊꯕꯛ꯫ ꯑꯗꯣ ꯍꯌꯦꯡ ꯃꯟꯗꯦ ꯅꯨꯃꯤꯠꯇ ꯑꯃꯨꯛ ꯗꯣꯆꯥ ꯍꯣꯏꯗ ꯆꯠꯇꯣꯏꯅꯤ꯫ ꯑꯗꯨꯅ ꯌꯨꯝꯗꯒꯤ ꯀꯥꯕꯅꯤꯅ ꯌꯨꯝꯗꯒꯤ ꯆꯠꯂ ꯌꯨꯝꯗꯒꯤ ꯑꯗꯨꯝ ꯍꯜꯂꯛꯑꯦꯕ ꯅꯨꯡꯗꯥꯡ꯫ ꯑꯗꯣ ꯌꯦꯡꯃꯤꯟꯅꯔꯁꯤ ꯃꯌꯥꯝ꯫ ꯃꯃꯥꯏ ꯃꯃꯤꯠꯀꯁꯨ ꯄꯣꯝꯈꯠꯇꯅ ꯂꯣꯏꯔꯦ꯫ ꯀꯥꯗꯧꯔꯦ꯫ ꯃꯥꯏ ꯃꯥꯏ ꯊꯕꯛꯇ ꯂꯣꯏ ꯕꯤꯖꯤꯅꯤꯁꯦ꯫ हाँ, वही। हेलो। ꯏꯁꯤꯡ ꯊꯤꯅꯔꯤ꯫ ꯑꯩꯒꯤꯁꯨ ꯗ꯭ꯌꯨꯇꯤ ꯂꯣꯏꯔꯦ꯫ 50 रुपये चाहिए यार। ꯅꯛꯄꯗ ꯂꯦꯞꯄꯒ ꯂꯩꯔꯤ꯫ ꯑꯗꯨꯒ 200 ꯇꯛꯀꯤꯗꯨꯗ, ꯑꯗꯨꯒ 50 ꯇꯛꯀꯤ꯫ बेटी, बेटी। ꯚꯤꯗꯤꯑꯣ, ꯚꯤꯗꯤꯑꯣ꯫ बेटी, लाओ। ꯃꯥꯏ ꯃꯥꯏ ꯕꯤꯖꯤ꯫ ꯁꯦ ꯃꯥꯏ ꯊꯕꯛ ꯂꯣꯏꯔꯦ, ꯐꯝꯖꯔꯤꯅꯤ꯫ ꯑꯗꯣ ꯃꯌꯥꯝ, ꯗꯨꯀꯥꯟ ꯃꯅꯨꯡꯗꯗꯤ ꯀꯩꯗꯤ ꯀꯩ ꯇꯧꯅꯤ? ꯀꯁꯇꯃꯔ ꯂꯥꯛꯑꯒ ꯄꯣꯠ ꯌꯣꯟꯕ ꯈꯣꯠꯄ ꯑꯗꯨꯇꯅꯤ꯫ ꯑꯗꯣ ꯍꯧꯖꯤꯛ ꯄꯨꯡ 1 ꯇꯥꯔꯒ ꯑꯩꯈꯣꯏ ꯆꯥꯛ ꯆꯥꯕꯒꯤ ꯊꯣꯛꯑꯦꯕꯀꯣ꯫ ꯀꯩꯗꯧꯔꯦ? नया साड़ी का, नया साड़ी नया साड़ी पहना है इसीलिए। नया साड़ी पहना है इसीलिए। ये मुझे तो ꯃꯅꯨꯡꯗ ꯄꯣꯛꯈꯥꯏꯗꯧꯔꯦ꯫ ꯑꯗꯣ ꯃꯌꯥꯝ, ꯑꯩꯈꯣꯏ ꯍꯧꯖꯤꯛ ꯆꯥꯐꯝ ꯌꯧꯔꯦ꯫ ꯆꯥꯐꯝ ꯌꯧꯔꯒ ꯑꯩꯈꯣꯏ ꯃꯌꯥꯝ ꯑꯗꯨꯝ ꯁꯤꯌꯔ ꯇꯧꯔꯒ ꯆꯥꯃꯤꯟꯅꯔꯦꯕꯀꯣ꯫ ꯑꯗꯩ ꯁꯥꯇꯥ ꯍꯥꯞ ꯄꯨꯔꯛꯄꯗꯣ ꯂꯣꯏ ꯁꯤꯌꯔ ꯇꯧꯔꯒ ꯆꯥꯃꯤꯟꯅꯔꯦ꯫ ꯑꯗꯨꯅ ꯑꯩꯅ ꯚꯤꯗꯤꯑꯣꯁꯦ ꯃꯌꯥꯝ ꯇꯣꯏꯅ ꯁꯨꯝ ꯅꯝꯗ꯭ꯔꯦ꯫ ꯑꯗꯣ ꯆꯥꯕ ꯂꯣꯏꯔꯒ ꯑꯃꯨꯛ ꯗꯨꯀꯥꯟ ꯆꯠꯂꯒ ꯄꯨꯡ 7 ꯇꯥꯕ ꯉꯥꯏꯔꯦ꯫ ꯄꯨꯡ 7 ꯇꯥꯔꯒ ꯑꯃꯨꯛ ꯇꯤꯐꯤꯟ ꯇꯥꯏꯝꯅꯦꯕꯀꯣ꯫ ꯑꯗꯣ ꯇꯤꯐꯤꯟꯗ ꯃꯃꯥꯅ ꯆꯥꯛꯍꯥꯎ ꯑꯃꯨꯕꯒꯤ ꯈꯤꯔ ꯍꯥꯄꯛꯄꯅꯦ꯫ ꯃꯍꯤꯁꯦ ꯅꯪ ꯅꯪ ꯂꯥꯎꯈ꯭ꯔꯦ, ꯃꯃꯥꯅ ꯍꯧꯔꯒ ꯍꯥꯄꯛꯄꯅꯦꯕ꯫ ꯑꯗꯣ ꯆꯥꯛꯍꯥꯎ ꯑꯃꯨꯕꯁꯤꯅ ꯑꯩꯈꯣꯏ ꯃꯅꯤꯄꯨꯔꯒꯤ ꯏꯟꯗꯣꯝꯆꯥ ꯑꯃ ꯅꯍꯥꯟꯃꯨꯛ ꯂꯥꯛꯑꯝꯕꯗꯣ, ꯃꯥꯅ ꯄꯨꯔꯛꯄꯅꯤ꯫ 10 ꯑꯃꯈꯛ ꯂꯩꯕꯗꯣ ꯃꯃꯥꯅ ꯈꯤꯔ ꯍꯧꯔꯒ ꯄꯨ ꯍꯥꯏꯅ ꯈꯤꯔ ꯍꯧꯔ ꯄꯤꯔꯛꯄꯅꯦꯕ꯫ ꯑꯗꯣ ꯇꯤꯐꯤꯟ ꯇꯥꯏꯝꯅꯤꯅ ꯃꯥꯏ ꯃꯥꯏꯒꯤ ꯂꯣꯏꯅ ꯇꯤꯐꯤꯟ ꯃꯇꯝ ꯆꯥꯅꯕꯒꯤ ꯃꯇꯝ ꯇꯥꯏꯃꯤꯡꯅꯤꯗꯨꯅ ꯑꯩꯁꯨ ꯆꯥꯔꯦ꯫ ꯑꯗꯣ ꯁꯤꯒꯤ ꯃꯈꯥ ꯑꯩ ꯚꯤꯗꯤꯑꯣꯁꯦ ꯂꯧꯕ ꯉꯝꯈꯤꯗ꯭ꯔꯦ, ꯃꯔꯝꯗꯤ ꯊꯕꯛꯁꯦ ꯇꯧꯁꯜꯂꯨꯕꯗꯒꯤ ꯚꯤꯗꯤꯑꯣ ꯂꯧꯕꯒꯤ ꯋꯥꯈꯜꯁꯦ ꯀꯌꯥꯁꯨ ꯀꯥꯎꯁꯜꯂꯛꯑꯦꯕꯀꯣ꯫ ꯑꯗꯨꯅ ꯑꯩꯒꯤ ꯚꯤꯗꯤꯑꯣꯁꯦ ꯂꯧꯕ ꯀꯥꯎꯔꯦ꯫ ꯑꯗꯨꯗꯒꯤ ꯑꯩꯁꯦ ꯏꯁꯥ ꯅꯨꯡꯉꯥꯏꯇꯗꯅ ꯂꯣꯛ ꯑꯔꯨꯝ ꯇꯧꯗꯅ ꯅꯨꯃꯤꯠ ꯅꯤꯅꯤ ꯍꯨꯝꯅꯤ ꯐꯝꯗ ꯇꯥꯅ ꯂꯩꯔꯦ꯫ ꯑꯗꯣ ꯍꯧꯖꯤꯛꯇꯤ ꯈꯔ ꯅꯨꯡꯉꯥꯏꯔꯦ꯫ ꯑꯗꯣ ꯍꯌꯦꯡꯁꯤꯗꯤ ꯑꯩ ꯊꯕꯛ ꯀꯥꯗꯣꯏꯃꯤꯅ ꯐꯤꯁꯤꯡꯁꯤꯗꯤ ꯁꯨꯗꯕ ꯌꯥꯗꯦꯅ ꯑꯩꯅ ꯈꯔ ꯁꯨꯒꯠꯂꯒ ꯃꯃꯥꯅ ꯃꯥ ꯑꯗꯨꯝ ꯁꯨꯔꯒꯦ ꯊꯅꯝꯃꯣ ꯍꯥꯏꯅ, ꯑꯩꯁꯨ ꯏꯁꯥꯁꯦ ꯅꯨꯡꯉꯥꯏꯇꯕꯅꯤꯅ ꯐꯔꯦꯅ ꯃꯃꯥ ꯀꯟꯅ ꯁꯨꯔꯤ꯫ ꯑꯩꯅ ꯍꯨꯔꯥꯜꯂ ꯚꯤꯗꯤꯑꯣꯁꯦ ꯂꯧꯔꯤꯅꯦꯕꯀꯣ꯫ ꯑꯗꯣ ꯃꯃꯥꯅ ꯁꯨꯃꯥꯏꯅ ꯐꯤ ꯁꯨꯔꯤꯁꯦ ꯎꯔꯒ ꯅꯨꯡꯉꯥꯏꯇꯕꯩ ꯋꯥꯅꯤꯗ꯫ ꯑꯗꯣ ꯀꯩꯇꯧꯅꯤ ꯃꯌꯥꯝ, ꯚꯤꯗꯤꯑꯣꯁꯨ ꯐꯖꯅ ꯊꯥꯡꯒꯠꯄ, ꯇꯣꯏ ꯇꯣꯏꯅ ꯊꯥꯡꯒꯠꯄ ꯉꯝꯗ꯭ꯔꯦ꯫ ꯃꯌꯥꯝ ꯋꯥꯔꯧꯒꯅꯨ, ꯃꯌꯥꯝꯗꯣ ꯅꯨꯡꯁꯤꯕꯤꯌꯨ, ꯃꯌꯥꯝ ꯁꯞꯄꯣꯔꯠ ꯇꯧꯕꯤꯌꯨ꯫ ꯃꯔꯨꯒꯤ ꯆꯥꯛ ꯏꯟꯖꯥꯡ ꯃꯨꯛ ꯀꯥꯡꯁꯣꯏ ꯑꯣꯏꯅ ꯇꯧꯋꯦ, ꯊꯥꯎ ꯁꯣꯛ ꯇꯧꯗꯕꯤꯗ꯫ ꯇꯤꯜꯍꯧꯒ ꯉꯥꯔꯤ ꯀꯔꯤ ꯀꯔꯤ ꯇꯧꯔꯒ ꯐꯨꯠꯄꯤꯗꯨꯅꯦꯕ꯫ ꯇꯣꯃꯦꯇꯣꯒ ꯍꯥꯞꯆꯤꯜꯂꯒ ꯆꯥꯈꯤꯒꯦ ꯃꯌꯥꯝ꯫ ꯃꯌꯥꯝ, ꯄ꯭ꯔꯤꯌꯥꯡꯀꯥ ꯍꯣꯏꯒꯤ ꯌꯨꯝ ꯑꯅꯧꯕ ꯍꯣꯡꯗꯣꯛꯈ꯭ꯔꯦ꯫ ꯑꯍꯥꯟꯕꯗꯕꯨꯗꯤ ꯍꯣꯡꯗ꯭ꯔꯤ꯫ ꯑꯗꯣ ꯑꯥꯗ ꯑꯅꯤꯈꯛ ꯂꯥꯛꯏꯁꯦ꯫ ꯃꯃꯥꯏ ꯂꯣꯠꯈ꯭ꯔꯦ꯫ ꯃꯃꯥꯏ ꯂꯣꯠ ꯂꯦꯞꯄ ꯂꯩꯈ꯭ꯔꯦ꯫ ꯑꯗꯨꯒ ꯑꯩ ꯂꯥꯛꯄ ꯎꯕꯗ ꯑꯩ ꯏꯁꯥ ꯅꯨꯡꯉꯥꯏꯇꯦ, ꯅꯨꯡꯉꯥꯏꯇ꯭ꯔꯁꯨ ꯂꯥꯛꯏꯅꯤ꯫ ꯂꯥꯛꯇ꯭ꯔꯗꯤ ꯈꯪꯒꯗꯕ꯫ ꯁꯤꯅ ꯉꯔꯥꯡꯗꯒꯤ ꯑꯩꯒ ꯕꯟꯗ꯭ꯔꯥ ꯆꯥꯁꯤ ꯍꯥꯏꯗꯅ ꯁꯟꯗꯦ ꯅꯨꯃꯤꯠꯇ ꯍꯥꯏꯅ ꯑꯗꯨꯝ ꯇꯧꯅ ꯂꯩꯅꯤ꯫ ꯑꯗꯣ ꯑꯩ ꯑꯔꯨꯝ ꯍꯧꯖꯔꯕꯅꯤꯅ ꯆꯥꯕ ꯉꯝꯗ꯭ꯔꯦ꯫ ꯑꯩꯒ ꯂꯥꯛꯑꯝꯃꯗꯤ ꯂꯦꯞ ꯂꯩꯔꯤꯁꯦ ꯅꯣꯛꯅꯤꯡꯕꯅ ꯂꯣꯏꯔꯦꯅꯦ꯫ ꯏꯆꯦ, ꯑꯩꯅ ꯁꯦꯕꯣꯠ ꯂꯧꯔꯛꯏꯕꯗꯣ ꯍꯣꯔꯦꯟ ꯉꯥ ꯃꯆꯥꯒ ꯊꯣꯡꯉ ꯆꯥꯔꯅꯤ꯫ ꯎꯁꯣꯏ ꯑꯃ ꯏꯔꯣꯜꯂꯅꯤ꯫ ꯕꯥꯏ ꯕꯥꯏ꯫ ꯕꯥꯏ ꯕꯥꯏ꯫ ꯃꯣꯏꯒꯤ ꯊꯣꯡꯒꯥꯟꯁꯦ ꯍꯧꯖꯤꯛ ꯌꯥꯝ ꯁꯥꯡꯅ ꯆꯪꯉꯦ꯫ ꯍꯧꯖꯤꯛꯅ ꯁꯝ ꯆꯪꯉꯤꯅꯦ꯫ ꯍꯌꯦꯡ ꯁꯤꯒꯩ ꯆꯪꯉꯛꯄꯗ ꯑꯩꯅ ꯁꯥꯡꯗꯣꯏꯁꯦ꯫ ꯂꯝꯕꯦꯟ ꯁ꯭ꯋꯥꯏꯁꯦ ꯐꯠꯇꯕ ꯑꯃ ꯂꯩꯌꯦꯕ꯫ ꯁꯤꯒꯩꯅꯤꯅ ꯁꯥꯡꯉꯤꯗꯣ꯫ ꯁꯣꯝꯗꯩ ꯑꯣꯏꯗꯤ ꯁꯝꯃꯛꯇꯣꯏꯕ꯫ ꯁꯣꯝꯗꯩ ꯁꯤ ꯁꯤꯒꯩ ꯑꯩꯈꯣꯏ ꯑꯣꯏꯅ ꯍꯥꯟꯅ ꯁꯝꯃꯤꯕ꯫ ꯔꯟꯅꯤꯡ ꯁꯤ ꯃꯣꯏ ꯆꯤꯡ ꯀꯥꯈꯠꯂꯒꯅꯦ ꯁꯝꯃꯤꯕ, ꯖꯥꯅ ꯖꯧꯋꯦꯕ꯫ ꯁꯤ ꯆꯤꯡ ꯀꯥꯈꯠꯂꯒ? ꯁꯤꯒꯩ ꯑꯣꯏꯔꯗꯤ ꯄꯨꯔꯥ ꯀꯣꯏꯅ ꯆꯠꯂꯦꯕ꯫ ꯑꯣ, ꯁꯤ ꯍꯧꯖꯤꯛ ꯀꯥꯕ ꯀꯩꯗꯧꯔꯒꯦ? ꯑꯩꯈꯣꯏ ꯍꯧꯖꯤꯛ ꯁꯤ ꯆꯠꯇꯣꯏꯅꯤ꯫ ꯁꯤꯗꯅꯦ ꯂꯝꯕꯦꯟ ꯃꯇꯦꯛ ꯑꯃ ꯌꯥꯗꯦꯕ꯫ ꯑꯣ꯫ ꯑꯗꯣ ꯁꯤ ꯁꯦꯝꯃꯛꯀꯅꯦꯕ, ꯁꯤ ꯂꯝꯕꯦꯟ ꯁꯦꯡꯁꯟ ꯇꯥꯛꯑꯦꯅ ꯍꯥꯏꯕꯅꯤ꯫ ꯈꯪꯗꯦ, ꯀꯔꯝ ꯀꯥꯟꯗ ꯁꯦꯝꯗꯣꯏꯕ, ꯀꯔꯝ ꯀꯥꯟꯗ ꯀꯩꯗꯧꯗꯣꯏꯕ꯫ ꯌꯥꯅꯤ, ꯀꯗꯥꯏꯗꯒꯤ ꯑꯁꯤꯒꯤ ꯍꯦꯟꯅ ꯂꯪꯉ ꯊꯥꯔꯛꯀꯦ ꯅꯉꯣꯟꯗ꯫ ꯅꯣꯏꯁꯦ ꯄꯨꯔꯥ ꯃꯅꯨꯡ ꯑꯣꯏꯔꯦ ꯑꯗꯨꯗꯤ꯫ ꯅꯨꯡꯉꯥꯏꯕꯅ, ꯏꯪ ꯆꯤꯛꯄꯅ, ꯏꯪ ꯆꯤꯛꯄꯅ ꯃꯈꯣꯟ ꯃꯋꯥ ꯇꯥꯗꯦ꯫ ꯃꯤꯔꯥꯎꯈꯣꯜꯒ ꯇꯥꯗꯦ, ꯏꯪ ꯆꯤꯛꯏ ꯍꯥꯏ꯫ ꯈꯨꯅꯨꯡꯉꯥꯏ ꯑꯃꯅꯤ, ꯈꯨꯅꯨꯡꯉꯥꯏ ꯑꯃ ꯅꯨꯡꯉꯥꯏ ꯑꯩ ꯇꯨ꯫ ꯍꯥꯏ꯫ ꯅꯨꯡꯉꯥꯏ ꯍꯥꯏꯗꯤ ꯍꯥꯏꯅꯤꯡꯉꯥꯏ ꯂꯩꯇ꯭ꯔꯦ꯫ ꯁꯦ ꯍꯧꯖꯤꯛ ꯃꯤꯒꯤ ꯃꯌꯨꯝ ꯀꯥꯈꯠꯂꯒ ꯁꯤꯒ ꯒ꯭ꯋꯥꯂꯥ ꯉꯥꯛꯇꯅꯤ ꯂꯩꯔꯤꯁꯤꯡꯁꯦ꯫ ꯒ꯭ꯋꯥꯂꯥꯁꯦ ꯀꯥꯈꯠꯂ ꯆꯠꯇꯣꯏꯅꯤ꯫ ꯑꯍꯥꯟꯕꯅꯤ ꯁꯨꯛ ꯀꯨꯏꯕ ꯈꯨꯟꯁꯤꯒ ꯂꯩꯔꯛꯏꯁꯦ, ꯆꯥꯎꯔꯛꯏꯁꯦ꯫ ꯑꯁꯤꯒꯤ ꯁ꯭ꯋꯥꯏꯁꯦ ꯐꯥꯎꯔꯒ ꯀꯔꯤꯝ ꯆꯠꯆꯗ꯭ꯔꯤꯅꯦ ꯏꯕꯦꯝꯃ꯫ ꯀꯀꯥ ꯍꯜꯂꯛꯑꯕꯣ? ꯒꯥꯎꯒꯤ ꯈꯨꯡꯒꯪꯒꯤ ꯄꯨꯟꯁꯤ ꯀꯥꯏꯁꯦ ꯅꯨꯡꯁꯤꯕꯅꯤ꯫ ꯁ꯭ꯋꯥꯏꯗ ꯂꯩꯕ ꯃꯤ ꯄꯨꯝꯅꯃꯛ ꯂꯣꯏꯅ ꯃꯩꯇꯩꯂꯣꯟ ꯊꯣꯛꯑꯦ꯫ ꯋꯥ ꯀꯟꯅ ꯉꯥꯡꯕ ꯇꯨ, ꯇꯨ, ꯁꯤꯗ ꯂꯩꯔꯦ꯫ ꯑꯩꯈꯣꯏꯅ ꯔꯟꯅꯤꯡ ꯆꯠꯄ ꯂꯝꯕꯦꯟꯗꯨꯅꯦꯕꯀꯣ, ꯁꯤꯗꯒꯤ꯫ ꯑꯗꯨ ꯁꯤꯗꯒꯤ ꯔꯣꯕꯤꯇꯥ ꯍꯣꯏ ꯍꯥꯏꯖꯤꯟꯗ꯭ꯔꯅꯦ? ꯑꯗꯨꯒꯤ ꯂꯝꯕꯦꯟꯗꯨꯅꯤ ꯁꯤꯗ ꯂꯩꯔꯦ ꯔꯣꯕꯤꯇꯥ ꯍꯣꯏꯒꯤ꯫ ꯏꯟ ꯍꯥꯏꯒꯦꯕꯀꯣ, ꯏꯟꯗꯣ ꯁꯤꯁꯦ ꯊꯥꯗꯣꯏꯕ꯫ ꯁꯤꯗ ꯔꯣꯕꯤꯇꯥ ꯍꯣꯏꯒꯤ ꯂꯩꯔꯦ, ꯁꯤ ꯀꯥꯟꯆꯟ ꯍꯣꯏꯒꯤ ꯃꯣꯏꯒꯤ ꯀꯩꯅꯣꯗꯣ ꯂꯩꯔꯦ꯫ ꯌꯥꯝ ꯀꯥꯟꯆꯟ ꯍꯣꯏꯒ ꯅꯛꯅꯔꯦ꯫ ꯅꯛꯅꯔꯦꯗ꯫ ꯁꯤꯗꯩ ꯋꯥ ꯉꯥꯡꯕꯗ ꯁꯤꯗꯩ ꯁꯨꯝ ꯆꯪꯉꯛꯑꯦ꯫ ꯂꯥꯛꯏ ꯃꯣꯏꯁꯨ ꯀꯩꯅꯣ ꯅꯪ ꯂꯥꯛꯄꯤꯗꯕ ꯋꯥꯅꯤ꯫ ꯀꯥꯟꯆꯟ ꯍꯣꯏ ꯂꯥꯛꯄ꯭ꯔꯣ? ꯑꯣ꯫ ꯑꯩꯗꯤ ꯁꯪꯁꯨ ꯁꯪꯗꯦ, ꯉꯁꯤꯗꯪ ꯁꯪꯕꯗ ꯂꯥꯛꯄ ꯋꯥꯅꯤ꯫ ꯂꯥꯛꯑꯝꯃꯤ, ꯅꯍꯥꯟꯁꯨ ꯂꯥꯛꯏ꯫ ꯃꯣꯏ ꯌꯨꯝ ꯁꯥꯒꯠꯂꯤꯕ꯫ ꯑꯌꯨꯛꯁꯨ ꯂꯥꯛꯑꯝꯃꯤ, ꯉꯔꯥꯡ ꯅꯨꯡꯊꯤꯟꯁꯨ ꯂꯥꯛꯑꯝꯃꯤ꯫ ꯅꯣꯏ ꯌꯨꯝꯁꯨ ꯁꯥ ꯂꯣꯏꯗꯣꯔꯦ? ꯂꯣꯏꯗꯣꯔꯦ꯫ ꯑꯩꯈꯣꯏꯇ ꯉꯥꯏꯔꯦ꯫ ꯑꯣꯛꯇꯣꯕꯔꯗꯒ ꯄꯦꯇꯦꯛ, ꯄꯦꯇꯦꯛ꯫ ꯑꯩꯁ, ꯋꯥꯎ꯫ ꯅꯣꯏ ꯌꯨꯝ ꯁꯥꯕꯗꯤ ꯍꯥꯟꯅ ꯌꯦꯡꯈꯤꯒꯦ꯫ ꯁꯤꯗꯅ ꯀꯩꯅꯣ ꯑꯣꯏꯔꯅꯤꯅ꯫ ꯁꯤ ꯃꯥꯡꯒꯣꯟ꯫ ꯃꯥꯡꯒꯣꯟ ꯑꯣꯏꯔꯦꯅ꯫ ꯁꯤꯒ, ꯁꯤ ꯀꯥ, ꯀꯥ, ꯀꯥ ꯂꯩꯔꯦꯅ꯫ ꯁꯤꯒ ꯅꯝꯕꯔꯒꯤ 2ꯒꯤ ꯇꯥꯏꯞꯇ ꯁꯦ ꯀꯣꯔꯤꯗꯣꯔ ꯑꯁꯥꯡꯕ ꯑꯃ ꯂꯩꯔꯦꯅ꯫ ꯑꯩꯈꯣꯏꯒ ꯁꯤꯁꯇꯦꯝ ꯆꯞ ꯃꯥꯟꯅꯩ, ꯕꯠ ꯅꯣꯏꯅ ꯄꯥꯛꯊꯣꯛꯈꯤꯕꯩ ꯋꯥꯅꯤ, ꯃꯐꯝ ꯄꯥꯛꯈꯤꯕ꯫ ꯑꯩꯈꯣꯏꯅ ꯄꯤꯛꯈꯤꯕ꯫ ꯑꯗ ꯃꯥꯡꯒꯣꯟꯗꯤ ꯑꯩꯈꯣꯏꯅ ꯆꯥꯎꯈꯔꯦ꯫ ꯑꯩꯈꯣꯏ ꯃꯥꯡꯒꯣꯟ ꯕꯦꯀꯥꯔꯗ ꯑꯩꯈꯣꯏ ꯃꯥꯡꯒꯣꯟꯗ ꯆꯥꯎꯍꯟꯈ꯭ꯔꯤꯅꯤ꯫ ꯆꯞ ꯃꯥꯟꯅꯩ ꯑꯩꯈꯣꯏꯒ ꯗꯤꯖꯥꯏꯟꯗꯤ꯫ ꯑꯗꯣ ꯅꯣꯏꯒꯤ ꯀꯣꯔꯤꯗꯣꯔꯁꯤꯗꯒꯤ, ꯅꯣꯏꯒꯤ ꯔꯨꯝꯁꯤꯗꯒꯤ ꯀꯣꯔꯤꯗꯣꯔꯅ ꯍꯦꯟꯅ ꯆꯥꯎꯔꯦ꯫ ꯀꯣꯔꯤꯗꯣꯔ ꯆꯥꯎꯋꯤ꯫ ꯃꯤ ꯂꯥꯛꯑ ꯈꯣꯠꯂꯒ ꯉꯥꯏꯍꯥꯛ꯫ ꯁꯤꯗꯁꯨ ꯔꯨꯝ ꯑꯃ꯫ ꯃꯐꯝ ꯆꯥꯅ ꯊꯝꯗꯦ꯫ ꯑꯁ, ꯐꯔꯦꯁꯦ꯫ ꯃꯤ ꯊꯕꯛ ꯏꯟꯈꯥꯡ ꯀꯌꯥꯝ ꯆꯥꯅ ꯁꯨꯕꯤꯔꯤꯅꯣ? ꯁꯤꯅ ꯆꯥꯛꯈꯨꯝ ꯑꯣꯏꯗꯣꯏꯔꯣ? ꯁꯤ ꯆꯥꯛꯈꯨꯝ ꯑꯣꯏꯔꯦꯅ, ꯁꯤ ꯃꯈꯥꯗꯅꯦ ꯇꯞꯊꯔꯛꯀꯅꯦꯕ ꯂꯦꯇ꯭ꯔꯤꯟ ꯕꯥꯊꯔꯨꯝ꯫ ꯀꯩ ꯇꯧꯔꯦ ꯍꯥꯏꯁꯦ? ꯁꯤ ꯂꯝ ꯑꯍꯥꯡꯕ ꯂꯩꯕꯁꯦ, ꯁꯤ ꯂꯦꯇ꯭ꯔꯤꯟ ꯕꯥꯊꯔꯨꯝ ꯂꯥꯛꯇꯣꯏꯅꯦ꯫ ꯁꯤ ꯑꯁꯥꯡꯕꯁꯤꯅ ꯀꯤꯆꯟ ꯂꯩꯔꯦꯅ꯫ ꯁꯨꯃꯥꯏꯅ ꯇꯧꯋꯦ꯫ ꯂꯦꯇ꯭ꯔꯤꯟ ꯕꯥꯊꯔꯨꯝꯁꯦ ꯁꯣꯝꯗ ꯑꯣꯟꯒꯅꯤ ꯍꯥꯏꯔ ꯀꯩꯅꯣꯝ ꯍꯥꯏ꯫ ꯒ꯭ꯌꯥꯟ ꯇꯥꯗꯦ꯫ ꯁꯣꯝꯗ ꯑꯣꯟꯒꯅꯤ꯫ ꯁꯤꯐꯥꯎ ꯑꯩꯈꯣꯏꯒꯤ ꯂꯝꯅꯤ꯫ ꯃꯅꯤꯡꯁꯤ ꯁꯤꯒꯅ ꯍꯤꯡꯒꯣꯜ ꯀꯣꯏꯔꯅꯤ꯫ ꯁꯤ ꯂꯝ ꯂꯩꯕꯥꯛ ꯑꯁꯤ ꯄꯨꯈ꯭ꯔꯤꯔꯣ? ꯄꯨꯈ꯭ꯔꯤ ꯅꯠꯇꯦ, ꯁꯤꯒ ꯂꯩꯕꯥꯛ ꯀꯣꯊꯣꯛꯑꯒꯅꯦ, ꯀꯩꯅꯣꯝꯒꯤ ꯍꯥꯞꯈꯤꯕꯒꯤ ꯁ꯭ꯋꯥꯏꯗ ꯀꯨꯠꯅ ꯂꯩꯕ꯫ ꯆꯥꯛꯈꯨꯝꯅ ꯍꯦꯟꯅ ꯆꯥꯎꯔꯦ꯫ ꯆꯥꯛꯈꯨꯝ ꯃꯔꯥꯡ ꯀꯥꯏꯕꯅ ꯐꯩ꯫ ꯁꯨꯃꯥꯏꯅ ꯇꯧꯔꯤꯉꯩꯗꯅ ꯍꯦꯟꯅ ꯂꯩꯕ ꯅꯨꯡꯉꯥꯏꯕꯅꯤꯀꯣ꯫ ꯍꯥꯏꯗꯤ ꯐꯣꯞꯅꯒ ꯇꯧꯔꯒ ꯊꯥꯏꯅꯒꯤ ꯑꯗꯨꯃꯥꯏꯅ꯫ ꯀꯨꯂꯤ ꯄꯥꯜꯂꯁꯨ, ꯃꯩꯇꯩ ꯃꯥꯜꯂꯁꯨ, ꯏꯄꯥꯗꯤ ꯏꯄꯥꯅꯤ, ꯅꯄꯥꯗꯤ ꯅꯄꯥꯅꯤ꯫ ꯍꯣ꯫ ꯀꯩꯗꯧꯔꯤꯅꯣ, ꯃꯥꯝꯆꯧ? ꯕꯣꯇꯜꯁꯦ ꯃꯤꯠꯇꯤ ꯊꯥ ꯊꯥ ꯑꯗꯨꯝ ꯂꯪꯊꯣꯛꯑ ꯊꯝꯒꯅꯦꯕ꯫ ꯍꯌꯦꯡꯗꯤ ꯏꯁꯤꯡ ꯄꯤꯊꯛꯑꯔꯣꯏ꯫ ꯍꯣꯏ, ꯅꯣꯏ ꯌꯨꯝ ꯁꯥ ꯂꯣꯏꯔꯔꯣꯏ꯫ ꯍꯥ? ꯑꯩꯈꯣꯏ ꯁꯦꯕꯣꯠꯁꯦ ꯀꯥꯗꯤ ꯀꯥꯏꯌꯦꯕ, ꯄꯥꯟꯗꯤ ꯄꯥꯟꯗꯦ꯫ ꯄꯣꯠ ꯆꯩ ꯌꯥꯝ ꯊꯥꯔꯝꯃꯦ꯫ ꯅꯣꯏ ꯑꯁꯤꯗꯒꯤ, ꯅꯣꯏ ꯁꯤꯒꯤ, ꯁꯤꯗꯒꯤ ꯏꯁꯤꯡ ꯂꯧ ꯌꯥꯅꯤꯅꯦ꯫ ꯒꯨꯍꯥꯗꯩ ꯂꯧꯏ, ꯒꯨꯍꯥꯗꯩ ꯂꯧꯕꯅ ꯐꯔꯦꯅ꯫ ꯒꯨꯍꯥꯗꯒꯤ ꯅꯠꯇꯦ, ꯍꯦꯛꯇ ꯏꯁꯥ ꯐꯤ ꯊꯥꯗꯣꯛꯄ ꯈꯣꯠꯇꯣꯛꯄ, ꯃꯊꯧ ꯇꯥꯔꯛꯄꯗ꯫ ꯒꯨꯍꯥꯗꯩ ꯆꯤꯡꯉꯤ꯫ ꯅꯃꯣꯏ ꯈꯔꯅꯤꯒꯤ ꯁꯤꯗ ꯂꯩꯔꯤꯅꯤ꯫ ꯑꯁ, ꯑꯣꯂꯥꯡꯉꯦꯍꯦ꯫ ꯑꯁ, ꯍꯥꯟꯅꯗꯩꯗꯤ ꯁꯤꯅ ꯃꯔꯥꯡ ꯀꯥꯏꯔꯝꯃꯤ, ꯃꯔꯥꯡ ꯀꯥꯏꯔꯝꯃꯅꯤ꯫ ꯆꯣꯡꯃꯤꯟꯅꯍꯧꯗꯒꯤ ꯇꯧꯔꯤ꯫ ꯈꯨꯐꯝ ꯂꯥꯛꯐꯝ ꯋꯥ꯫ ꯅꯍꯥꯟ ꯅꯣꯡꯃ ꯀꯌꯥꯝ ꯍꯥꯎꯏ꯫ ꯅꯪ ꯂꯥꯛꯇꯦ, ꯂꯩꯇꯦ꯫ ꯅꯣꯡꯃ ꯆꯥꯁꯤ꯫ ꯀꯔꯤ? ꯃꯣꯃꯣ꯫ ꯍꯥꯎꯔꯕ? ꯑꯩꯅ ꯍꯧꯕ ꯃꯣꯃꯣ ꯀꯌꯥꯝ ꯍꯥꯎꯏ꯫ ꯃꯁꯥꯅ ꯃꯁꯥ ꯊꯥꯒꯠꯂꯗꯤ ꯂꯣꯏꯔꯦ꯫ ꯑꯩꯅ ꯍꯥꯎꯔꯗꯤ ꯍꯥꯎꯔꯦ, ꯍꯥꯎꯇ꯭ꯔꯗꯤ ꯆꯥꯅꯤ꯫ ꯊꯣꯛ ꯆꯪꯉ ꯆꯥ, ꯊꯣꯛ ꯆꯪꯉ ꯆꯥ, ꯃꯤ ꯍꯩꯗꯣꯛꯑ ꯏꯃꯥꯟ ꯆꯥꯅꯤ꯫ ꯈꯤꯇꯪ ꯏꯁꯥ ꯅꯨꯡꯉꯥꯏꯕꯗ ꯂꯩꯀꯥꯏ ꯀꯣꯏꯕ꯫ ꯁꯤꯅꯤ ꯑꯩꯈꯣꯏꯒꯤ ꯇꯥꯇꯣꯟꯅ ꯍꯥꯏꯅꯤ꯫ ꯂꯩꯀꯥꯏ ꯀꯣꯏꯕ ꯌꯥꯗꯦ꯫ ꯑꯩ ꯊꯣꯡꯒꯥꯟꯕꯨ ꯊꯣꯛꯅꯤꯡꯗꯦ, ꯀꯃꯥꯏꯅ ꯇꯧꯗꯣꯏꯅꯣ ꯈꯪꯗꯦ꯫ ꯀꯃꯥꯏꯅ ꯊꯣꯛꯇꯣꯏꯒꯦ ꯑꯁꯨꯛ ꯌꯥꯝ ꯊꯥꯞꯄꯁꯦ? ꯃꯣꯏ ꯈꯦꯛꯀꯤꯁꯦ ꯅꯨꯡꯁꯤꯗ꯭ꯔꯦ ꯌꯦꯡꯉꯣ, ꯅꯨꯡꯁꯤ ꯆꯪꯉꯝꯗꯣꯏꯅꯤ꯫ ꯑꯍꯤꯡ ꯀꯥꯎꯅꯒ ꯇꯨꯝꯈ꯭ꯔꯕ ꯃꯤꯅ ꯅꯈꯣꯡ ꯄꯥꯏꯔ ꯑꯗꯨꯝ ꯆꯤꯡꯊꯣꯛꯆꯈ꯭ꯔꯁꯦ꯫ ꯁꯨꯃꯥꯏꯅ ꯂꯩꯕꯒꯤ ꯃꯅꯨꯡꯉꯥꯏꯁꯨ ꯃꯅꯨꯡꯉꯥꯏ ꯑꯃꯀꯣ꯫ ꯄꯀꯥ ꯌꯨꯝ ꯀꯩ ꯌꯨꯝ ꯅꯨꯡꯉꯥꯏꯇꯕꯅꯤ꯫ ꯁꯨꯃꯥꯏꯅ, ꯀꯩ ꯍꯥꯏ, ꯈꯦꯛꯀꯤꯒ ꯁꯨꯃꯥꯏꯅ ꯐꯥꯠꯂꯒ ꯂꯩꯕꯁꯦ ꯅꯨꯡꯉꯥꯏꯕꯅꯤ꯫ ꯑꯁꯤꯅ ꯍꯦꯟꯅ ꯅꯨꯡꯁꯤꯕꯅꯤ꯫ ꯀꯥꯎꯕꯁꯨ ꯉꯝꯗꯕꯅꯤ꯫ ꯅꯪ ꯍꯌꯦꯡꯅꯦ ꯑꯃ ꯑꯍꯟꯕꯗꯨꯒ ꯆꯪꯉꯒꯅꯦ, ꯑꯗꯨꯗ ꯅꯤꯡꯁꯤꯡꯉꯣ, ꯑꯁꯤꯁꯦ ꯃꯤꯁ ꯇꯧꯅꯦꯕ꯫ ꯏꯁꯤꯡ ꯆꯥꯎꯕ ꯃꯇꯝꯗꯒ ꯇꯧꯔꯝꯕ ꯂꯩꯕꯒꯤ ꯐꯤꯕꯝꯗꯣ ꯑꯗꯨꯃꯥꯏꯅ꯫ ꯆꯧꯃꯤꯟ ꯍꯧꯔꯤꯅꯤ꯫ ꯅꯍꯥꯟꯅꯦꯀꯣ, ꯃꯣꯏꯗꯤ ꯍꯧꯖꯤꯛ ꯁꯥꯕꯟ ꯃꯥꯁꯅꯦ, ꯃꯣꯏ ꯃꯊꯛꯀꯤ ꯀꯥꯡꯕꯨꯁꯤꯡꯁꯦ ꯃꯣꯏꯗꯤ ꯉꯥ ꯌꯦꯟ ꯍꯦꯜꯂꯤꯗꯅ, ꯃꯣꯏ ꯅꯤꯔꯥꯃꯤꯁ ꯆꯥꯏꯌꯦꯕ꯫ ꯑꯗꯣ ꯃꯣꯏ ꯇꯣꯟꯁꯤꯅ ꯄꯥꯟꯁꯦ ꯂꯦꯞꯄꯒ꯫ ꯀꯅꯥꯅ? ꯅꯨꯅꯨ ꯈꯪꯉꯤ ꯅꯠꯇ꯭ꯔꯣ? ꯑꯗꯨ ꯄꯤꯔꯦ ꯂꯥꯛꯑꯦ꯫ ꯑꯗꯩꯗꯤ ꯉꯥꯏꯍꯥꯛ ꯂꯩꯔꯒ ꯑꯃꯅꯦ ꯑꯝꯕꯤꯂꯥꯜ ꯀꯀꯥꯗꯣ, ꯃꯊꯛꯀꯤꯗꯣ ꯈꯪꯕ꯭ꯔꯥ? ꯁꯟ ꯃꯌꯥꯝ ꯂꯣꯏꯕꯗꯣ꯫ ꯃꯥꯅ ꯑꯃꯨꯛꯅꯦ ꯂꯥꯛꯑꯒ ꯉꯥꯅꯨ ꯃꯔꯨꯝ ꯑꯃꯒ ꯉꯥꯅꯨ ꯃꯔꯨꯝ ꯑꯅꯤꯒ ꯂꯩ ꯁꯤꯒ꯫ ꯑꯁ, ꯅꯣꯏ ꯌꯥꯝ ꯀꯥꯟꯅꯔꯤ ꯑꯗꯨꯏꯗꯤ ꯁꯥꯋꯟꯒꯤ ꯃꯍꯤꯅꯥꯁꯤꯗ꯫ ꯉꯥꯅꯨ ꯃꯔꯨꯝ ꯑꯅꯤ ꯑꯃꯃꯝꯗ ꯑꯩꯅ ꯀꯔꯤꯅꯣ ꯇꯧꯔꯤꯁꯦꯅ꯫ ꯑꯩ ꯐꯠꯇ꯭ꯔꯣ ꯑꯗꯣ? ꯃꯣꯏ ꯆꯥꯗꯕꯤꯅ ꯅꯣꯏꯗ ꯅꯨꯡꯕꯨ ꯅꯨꯡꯁꯤ ꯄꯤꯊꯔꯦ ꯂꯣꯏꯅ꯫ ꯈꯪꯕ꯭ꯔꯥ? ꯀꯌꯥꯝ ꯃꯇꯦꯡ ꯄꯥꯡꯉꯤ ꯃꯣꯏꯅ ꯍꯦꯟꯅ ꯑꯩꯈꯣꯏꯒꯤ ꯃꯇꯦꯡ ꯄꯥꯡꯉꯤ ꯏꯕꯦꯝꯃ꯫ ꯃꯣꯏꯅ ꯍꯦꯟꯅ ꯃꯕꯨꯛ ꯐꯕꯅꯤꯌꯦ꯫ ꯃꯣꯏꯒꯨꯝꯕꯅ ꯑꯩꯈꯣꯏꯒꯤ ꯍꯦꯟꯅ꯫ ꯄꯣꯠ ꯈꯥꯏꯕꯣꯛ ꯑꯃ ꯃꯣꯏ ꯌꯨꯝꯗ ꯂꯩꯗꯅ꯫ ꯃꯣꯏꯅ ꯊꯝꯃꯣ ꯍꯥꯏꯅ꯫ ꯍꯧꯖꯤꯛ ꯑꯩꯈꯣꯏ ꯌꯨꯝ ꯁꯤꯁꯦ ꯃꯐꯝꯁꯦ ꯁꯥꯏꯠꯁꯦ ꯄꯦꯠꯂꯦꯕ꯫ ꯁꯦ ꯄꯣꯠ ꯄꯨꯠ ꯄꯨꯠ ꯄꯨꯊꯩꯑꯕ, ꯌꯥꯗꯦꯕ ꯊꯝꯕ꯫ ꯑꯣꯝꯂꯦꯠꯀ ꯍꯧꯔꯤꯅꯦ꯫ ꯑꯁꯤꯗ ꯍꯥꯞꯀꯦ ꯇꯧꯕ꯫ ꯁꯤꯗ ꯍꯥꯎꯗꯧ ꯃꯥꯟꯗꯦ ꯌꯦꯡꯉꯣ꯫ ꯀꯔꯤꯝ ꯂꯩꯖꯗꯦ ꯅꯍꯥꯟ꯫ ꯑꯁꯪꯕ ꯀꯩꯅꯣꯝ ꯍꯥꯞꯆꯜꯂꯣ, ꯑꯁꯪꯕ꯫ ꯅꯪꯅ ꯅꯠꯇ꯭ꯔꯣ? ꯅꯣꯏꯅ ꯕꯖꯥꯔ ꯈꯔ ꯇꯧꯔꯗꯤ ꯃꯣꯃꯣ ꯍꯧꯔ ꯆꯥꯔꯦ꯫ ꯉꯔꯥꯡ ꯌꯦꯟ ꯊꯣꯡꯕ ꯆꯥꯊꯣꯛꯈ꯭ꯔꯦ꯫ ꯂꯣꯏꯔꯦ꯫ ꯅꯨꯡꯉꯥꯏꯔꯦ꯫ ꯌꯥꯝ ꯅꯨꯡꯉꯥꯏꯔꯦ꯫ ꯅꯣꯏ ꯆꯥꯛ ꯍꯨꯖꯥꯎ ꯍꯨꯖꯥꯎ ꯑꯩꯅ ꯂꯥꯛꯑꯣ ꯍꯥꯏ ꯂꯥꯛꯈꯤꯗ꯭ꯔꯦ꯫ ꯑꯩꯅ ꯅꯨꯡꯗꯥꯡꯁꯨ ꯂꯥꯛꯑꯣ ꯍꯥꯏꯅ ꯍꯥꯏꯔꯗꯤ ꯅꯨꯡꯗꯥꯡ ꯆꯥꯔꯤꯅꯦ꯫ ꯑꯩꯅ ꯂꯥꯛꯑꯣ ꯐꯔꯦ, ꯋꯥꯏ ꯁꯪꯉꯦ ꯑꯗꯣ ꯇꯥꯔꯦ꯫ ꯀꯩꯅꯣꯅꯦ, ꯊꯥꯡ ꯁꯨꯔꯦ, ꯅꯨꯡꯊꯤꯟꯒꯤ ꯑꯆꯥꯄꯣꯠ ꯕꯣꯔꯥ꯫ ꯂꯣꯟꯅꯕꯗ ꯗꯤꯁꯇꯔꯕ ꯇꯧꯕꯁꯤꯅ꯫ ꯕꯣꯔꯥ ꯂꯩꯔꯦ, ꯂꯨꯄꯥ 20ꯒꯤꯅꯦ, ꯑꯩꯅ ꯆꯥ ꯆꯥꯅꯕ ꯂꯣꯏꯁꯤꯜꯂꯛꯇꯣꯔꯦ꯫ ꯆꯥꯒ ꯆꯧꯃꯤꯟꯒ꯫ ꯉꯁꯥꯏ ꯃꯥꯅ ꯑꯣꯝꯂꯦꯠ ꯍꯧꯕꯗꯣ ꯁꯤꯗ ꯍꯥꯞꯆꯤꯜꯂꯤꯕ ꯍꯩꯁꯤꯔꯥ? ꯇꯣꯉꯥꯟꯅ ꯍꯧꯔꯒ ꯍꯥꯞꯄꯤꯕꯣ꯫ ꯍꯩꯕꯅꯦ꯫ ꯃꯌꯥꯝ ꯆꯥꯊꯣꯛ ꯂꯣꯏꯔꯦ, ꯆꯠꯅꯕ ꯇꯧꯔꯒꯦ꯫ ꯃꯣꯏ ꯃꯇꯦꯛ ꯈꯛ ꯊꯤꯟꯕꯤꯒꯅꯤ ꯍꯥꯏ꯫ ꯏꯁꯥ ꯅꯨꯡꯉꯥꯏꯇꯦꯕ, ꯑꯗꯨꯅ ꯐꯃꯨꯡꯗ ꯑꯣꯏꯅ ꯍꯤꯞꯄꯨꯒꯦ ꯉꯥꯏꯍꯥꯛ ꯌꯨꯝꯗ꯫ ꯃꯣꯏ ꯍꯟꯗꯛꯀꯤ ꯌꯨꯝꯁꯦ ꯏꯪꯅ ꯆꯤꯛꯅ ꯅꯨꯡꯉꯥꯏ꯫ ꯃꯌꯥꯝ ꯂꯩꯔꯛꯇꯩꯕꯨꯗꯤ ꯇꯣꯉꯥꯟꯅ ꯇꯥꯔꯦ, ꯑꯗꯨ ꯑꯣꯏꯁꯨ ꯏꯪꯅ ꯆꯤꯛꯅ ꯌꯥꯝꯅ ꯅꯨꯡꯉꯥꯏꯕꯗꯣ ꯑꯣꯏꯌꯦ꯫ ꯑꯗꯨꯅ ꯇꯧꯔꯒꯦ ꯃꯌꯥꯝ꯫ ꯌꯨꯝꯗ ꯄꯣꯊꯥꯔꯨꯒꯦ꯫ ꯅꯥꯇꯣꯟꯒ ꯂꯣꯏ ꯐꯨꯜꯂ ꯁꯤꯗꯣꯔꯦ꯫ ꯀꯔꯝ ꯀꯥꯟ ꯐꯗꯣꯏꯅꯣ ꯈꯪꯗꯦ꯫ ꯍꯌꯦꯡꯁꯦ ꯑꯃꯨꯛ ꯊꯕꯛ ꯀꯥꯕ ꯉꯝꯗꯣꯏꯔꯥ ꯉꯝꯃꯣꯏꯗꯣꯏꯔꯥ? ꯑꯥꯗꯗꯤ ꯗꯨꯀꯥꯟ ꯃꯅꯨꯡꯗ ꯑꯗꯨꯝ AC ꯊꯥꯔ ꯂꯩꯕꯅꯤ꯫ AC ꯃꯅꯨꯡꯗꯨꯒ ꯑꯃꯨꯛ ꯍꯦꯟꯖꯜꯂꯦꯕ ꯏꯁꯥꯁꯦ ꯅꯨꯡꯉꯥꯏꯇꯕ꯫ ꯑꯗꯨꯒꯤ ꯑꯃꯨꯛ ꯈꯜꯂꯤꯕ ꯑꯩꯁꯦ ꯀꯃꯥꯏꯅ ꯇꯧꯗꯣꯏꯅꯣ ꯈꯪꯗꯦ꯫ ꯐꯔꯗꯤ ꯆꯠꯀꯅꯦꯕ꯫ ꯂꯦꯞꯄꯗꯤ ꯑꯩꯒꯤ ꯃꯥꯡꯖꯕꯅꯤ, ꯑꯩꯒꯤ ꯄꯩꯁꯥ ꯀꯛꯇꯣꯏꯅꯤ ꯅꯣꯡꯃꯒꯤ꯫ ꯅꯨꯃꯤꯠ ꯅꯤꯅꯤ ꯂꯩꯔꯗꯤ ꯅꯨꯃꯤꯠ ꯅꯤꯅꯤꯒꯤ ꯄꯩꯁꯥ ꯀꯛꯇꯣꯏꯅꯤꯅ ꯑꯩꯒꯤꯅꯦꯕ ꯃꯥꯡꯖꯗꯣꯏꯗꯣ, ꯀꯅꯥꯝꯒꯤ ꯃꯥꯡꯉꯣꯏ꯫ ꯑꯗꯨꯅ ꯈꯜꯂꯤꯅꯤ, ꯉꯁꯤ ꯑꯍꯤꯡꯁꯤꯗ ꯐꯕꯤꯔꯝꯕ ꯐꯖꯅ, ꯅꯥꯀꯣꯡ ꯈꯣꯡꯕ, ꯅꯥꯇꯣꯟ ꯐꯨꯟꯕ, ꯈꯅꯥꯎ ꯅꯥꯕꯒꯁꯦ꯫ ꯆꯥꯊꯣꯛ ꯂꯣꯏꯔꯦ, ꯍꯧꯖꯤꯛ ꯆꯠꯂꯒꯦ꯫ ꯍꯌꯦꯡ 9ꯗ ꯂꯩꯕ ꯂꯥꯛꯑꯣ, ꯗꯦꯠ 9ꯗ ꯀꯣ꯫ ꯍꯣꯏ, ꯍꯣꯏ꯫ ꯑꯗꯨ ꯑꯃꯨꯛ ꯌꯦꯡꯃꯤꯟꯅꯔꯁꯤ꯫ ꯃꯝꯃꯦ꯫ ꯐꯖꯕ ꯑꯅꯤꯁꯦ ꯌꯦꯡꯉꯨ꯫ ꯍꯣꯏ, ꯌꯥꯔꯦ, ꯌꯥꯔꯦ꯫ ꯉꯥꯎꯋꯦ꯫ ꯁꯤꯗꯣꯔꯦ ꯃꯌꯥꯝ꯫ 11 ꯇꯥꯗꯣꯔꯦ꯫ ꯆꯥꯛ ꯄꯤꯔꯣ ꯑꯩꯒꯤ꯫ ꯅꯥꯇꯣꯟ ꯑꯃ ꯅꯥꯇꯣꯟ ꯐꯨꯜꯂꯤꯕ꯫ ꯆꯧꯃꯤꯟꯇꯅꯤ ꯆꯥꯔꯤꯗꯣ꯫ ꯆꯧꯃꯤꯟ ꯆꯥꯔꯒ ꯀꯩ ꯇꯧꯗꯧꯔꯒꯦ? ꯆꯧꯃꯤꯟꯒꯤ ꯋꯥꯔꯤ ꯅꯠꯇꯦ꯫ ꯅꯪꯒꯤ ꯒꯨꯂꯤꯗꯨꯅ ꯐꯠꯇ꯭ꯔꯕ? ꯐꯥꯗꯅ ꯑꯍꯤꯡ ꯆꯨꯞꯄ ꯙꯟꯗꯥ ꯑꯣꯏ ꯂꯩꯗꯅ ꯀꯩꯅꯣ ꯇꯧꯅ ꯍꯧꯒꯠꯂꯤꯗꯨꯕꯨ꯫ ꯑꯔꯨꯝꯗꯤ ꯐꯔꯦꯅ, ꯅꯥꯇꯣꯟ ꯐꯨꯟꯕꯅ ꯂꯣꯛꯇꯨꯗꯤ ꯐꯠꯇꯦꯗꯅ꯫ ꯏꯁ꯫ ꯆꯥꯛ ꯂꯥꯝꯃꯦ, ꯆꯥꯛ ꯈꯤꯇꯪ ꯆꯥꯈꯤꯒꯦ꯫ ꯉꯥ ꯊꯣꯡꯕꯁꯦ ꯈꯤꯇꯪ ꯆꯥꯔꯅꯤ꯫ ꯂꯥꯝꯃꯦ, ꯆꯥꯛ ꯆꯥꯁꯟꯕꯒ ꯌꯥꯗꯦ꯫ ꯆꯥꯔꯅꯤ꯫ ꯄꯨꯡ 12 ꯇꯥꯔꯦ꯫ ꯅꯥꯇꯣꯟ ꯑꯅꯤꯃꯛ ꯐꯨꯟꯗꯨ ꯁꯣꯔ ꯋꯥꯔꯦ꯫ ꯀꯃꯥꯏꯅ ꯇꯨꯝꯗꯣꯏꯅꯣ ꯈꯪꯗ꯭ꯔꯦ꯫ ꯀꯩꯅꯣ ꯑꯗꯨꯅ? ꯀꯩꯗꯧꯗꯣꯏꯕ ꯁꯦ? ꯁꯤꯒꯨꯝꯕ ꯅꯥꯇꯣꯟꯗ ꯍꯥꯞꯄꯣ꯫ ꯅꯨꯡꯁꯤꯗ꯭ꯔꯥ ꯃꯌꯥꯝ, ꯏꯃꯥ ꯍꯥꯏꯁꯦ? ꯈꯤꯇꯪ ꯑꯩꯅ ꯁꯣꯔ ꯍꯣꯟꯕ ꯋꯥꯔꯦꯅ ꯑꯍꯤꯡ ꯇꯨꯝꯗꯕꯗꯣ ꯎꯕꯗꯣ ꯃꯥ ꯇꯨꯝꯕ ꯍꯧꯒꯠꯂꯒ ꯊꯥꯎꯒ ꯑꯗꯒꯤꯗꯤ ꯍꯋꯥꯒ ꯆꯥꯟꯅꯔꯒ ꯆꯤꯡꯈꯠꯂꯨ, ꯅꯥꯇꯣꯟ ꯐꯨꯟꯕꯗꯣ ꯐꯕꯅꯦ ꯍꯥꯏꯅ ꯑꯩꯁꯦ ꯀꯟꯅ ꯆꯤꯡꯈꯠꯂꯤꯅꯦꯕ, ꯃꯥꯅ ꯀꯟꯅ ꯇꯧꯕꯤꯗꯅ꯫ ꯑꯩ ꯏꯃꯥ ꯂꯩꯔꯤꯐꯥꯎ ꯏꯃꯥꯅ ꯇꯧꯔꯤꯅꯦꯅ ꯑꯩꯈꯣꯏ ꯅꯤꯉꯣꯜ ꯑꯣꯏꯕꯤꯁꯤꯡꯁꯦ ꯀꯦꯊꯖꯔꯤꯅꯤ꯫ ꯅꯠꯇ꯭ꯔꯥ ꯃꯌꯥꯝ? ꯏꯃꯥ ꯑꯩꯁꯦ ꯂꯩꯇ꯭ꯔꯗꯤ ꯄꯨꯟꯁꯤꯁꯦ ꯀꯌꯥꯝ ꯋꯥꯅꯤ꯫ ꯑꯗꯣ ꯃꯌꯥꯝ, ꯑꯩꯒꯤ ꯅꯥꯇꯣꯟ ꯐꯨꯟꯕꯁꯦ ꯁꯨꯡꯐꯠ ꯐꯠꯇꯦꯕ, ꯍꯥꯞꯆꯤꯜꯂꯁꯨ ꯁꯨꯡꯐꯠ ꯐꯠꯇꯦ꯫ ꯎꯄꯥꯏ ꯂꯩꯇꯦ, ꯑꯩꯈꯣꯏ ꯃꯥꯁꯦ ꯐꯝꯃ ꯎꯪꯉ ꯌꯦꯡ ꯂꯩꯌꯦ ꯑꯩꯉꯣꯟꯗ꯫ ꯑꯗꯣ ꯑꯩꯁꯨ ꯑꯣꯈꯥꯛ ꯀꯨꯏꯅ ꯂꯩꯔꯦ, ꯂꯩꯔꯒ ꯃꯥꯁꯨ ꯎꯄꯥꯏ ꯂꯩꯇꯕꯒꯤ ꯑꯩꯅ ꯇꯨꯝꯃꯣ ꯍꯥꯏꯅ꯫ ꯑꯗꯣ ꯑꯩꯁꯨ ꯑꯗꯨꯝ ꯌꯥꯝ ꯋꯥꯅ ꯇꯨꯝꯕ ꯊꯦꯝꯃꯦꯕꯀꯣ, ꯄꯨꯡ 2 ꯑꯗꯨꯃꯥꯏꯅ ꯇꯥꯗꯣꯔꯦ꯫ ꯇꯨꯝꯕꯁꯦ ꯇꯨꯝꯗꯕꯗꯤ ꯌꯥꯗꯕꯅꯤꯅ ꯃꯌꯥꯗꯒꯤ ꯍꯣꯟꯕꯁꯨ ꯋꯥꯕ ꯑꯩꯅ ꯇꯧꯔꯤꯁꯦ꯫ ꯁꯣꯔ ꯍꯣꯟꯕ ꯂꯦꯞꯄꯣ ꯍꯥꯏꯔꯣ? ꯇꯜꯂꯒ ꯍꯦꯛ ꯂꯦꯞꯄꯨ꯫ ꯁꯦꯡꯉꯕ? ꯁꯦꯡꯉꯕ ꯍꯥꯏꯌꯣ꯫ ꯑꯩ ꯂꯦꯞꯈꯤꯗꯣꯏ ꯌꯥꯗꯤ꯫ ꯂꯦꯞꯄꯨꯅ꯫ ꯀꯞꯄꯗꯤ ꯌꯥꯔꯣꯏ꯫ ꯈꯣꯡꯄꯥꯛꯅ ꯅꯦꯠꯀꯅꯤ꯫ ꯂꯦꯞꯄꯒꯦ꯫ ꯑꯩ ꯃꯌꯥꯗ ꯍꯣꯟꯕ ꯋꯥꯏ, ꯈꯔꯥꯎ ꯀꯪꯉꯤ꯫ ꯀꯪꯉ ꯇꯣꯛꯎ꯫ ꯐꯔꯦ, ꯂꯦꯞꯄꯒꯦ꯫ ꯀꯞꯄ ꯌꯥꯔꯣꯏ꯫ ꯏꯁ꯫ ꯈꯣꯡꯄꯥꯛꯅ ꯅꯦꯠꯂꯗꯤ꯫ ꯏꯁ꯫ ꯑꯃ꯫ ꯑꯗꯨ ꯃꯌꯥꯝ, ꯅꯣꯡꯉꯥꯜꯂꯒꯁꯨ ꯑꯩꯁꯦ ꯊꯕꯛꯁꯦ ꯆꯠꯇ꯭ꯔꯦꯕꯀꯣ, ꯆꯠꯄ ꯉꯝꯃꯔꯣꯏꯅ ꯑꯩꯈꯣꯏ ꯃꯃꯥꯁꯤꯅ ꯆꯠꯂꯨꯔꯅꯨ, ꯅꯆꯥꯗꯣ AC ꯃꯅꯨꯡꯗ ꯑꯃꯨꯛ AC ꯆꯥꯔꯗꯤ ꯍꯦꯟꯖꯤꯜꯂꯛꯀꯅꯤꯅ꯫ ꯑꯗꯨꯅ ꯑꯩꯁꯦ ꯆꯠꯇ꯭ꯔꯦ꯫ ꯆꯥꯔꯖ ꯂꯣꯏꯊꯣꯛꯈ꯭ꯔꯦ꯫ ꯏꯟꯚꯔꯇꯔꯁꯨ ꯂꯣꯏꯔꯅꯤ ꯍꯥꯏꯗꯅ ꯌꯨꯝꯐꯝꯗ ꯐꯅꯦꯛ ꯊꯥꯔ ꯐꯝꯃꯒ ꯃꯃꯥ ꯍꯨꯃꯥꯏ ꯍꯨꯝꯃꯤ꯫ ꯑꯩꯅ ꯃꯅꯥꯛꯇ꯫ ꯑꯗꯣ ꯃꯌꯥꯝ, ꯑꯩꯈꯣꯏ ꯗꯥꯆꯧ ꯍꯣꯏ ꯍꯧꯖꯤꯛ ꯀꯟꯅ ꯌꯨꯝ ꯁꯥꯔꯦꯕꯀꯣ, ꯑꯗꯨ ꯌꯦꯡꯕ ꯑꯣꯏꯅ ꯐꯝꯃꯤꯅꯦꯕ꯫ ꯑꯗꯨꯅ ꯃꯌꯥꯝ, ꯑꯩꯒꯤ ꯚꯤꯗꯤꯑꯣꯁꯤꯁꯨ ꯅꯨꯡꯉꯥꯏꯕ ꯅꯨꯡꯉꯥꯏꯇꯕ ꯃꯌꯥꯝ, ꯚꯤꯗꯤꯑꯣꯁꯦ ꯑꯩ ꯁ꯭ꯋꯥꯏꯗ ꯂꯣꯏꯁꯤꯟꯅꯕ ꯇꯧꯔꯒꯦ꯫ ꯃꯊꯪꯒꯤ ꯅꯦꯛꯁ ꯚꯤꯗꯤꯑꯣꯗ ꯑꯃꯨꯛ ꯐꯪꯅꯔꯁꯦ꯫ ꯕꯥꯏ ꯕꯥꯏ ꯃꯌꯥꯝ꯫